ꯇꯥꯗ꯭ꯔꯦꯕ ꯇꯧꯔꯤꯁꯦ꯫ ꯀꯩꯅꯣ ꯏꯕꯣ, ꯊꯦꯡꯉꯛꯀꯅꯨ, ꯊꯦꯡꯉꯛꯀꯅꯨ, ꯊꯦꯡꯉꯛꯀꯅꯨ꯫ ꯀꯩꯗꯧꯔꯦ ꯍꯥꯏꯔꯣ, ꯀꯩꯗꯧꯔꯦ ꯍꯥꯏꯔꯣ? Where are you going, toughing, toughing at the evening time? The sun is going down at the ꯏꯪꯂꯤꯁꯀꯤ ꯌꯥꯝ ꯂꯣꯜꯂꯤꯅꯦ꯫ ꯌꯨ ꯉꯥꯎꯔꯒ ꯌꯥꯝ ꯈꯥꯏꯒꯅꯨ, ꯀꯩꯗꯧꯔꯒꯦ ꯅꯪꯕꯣ? My beautiful is very never long. ꯁꯦ, ꯁꯨꯃꯥꯏꯅ ꯇꯧꯕꯅꯤ ꯏꯕꯨꯡꯉꯣ, ꯑꯩꯁꯦ ꯊꯕꯥꯛꯇꯒ ꯌꯦꯡꯉꯤꯅꯦ꯫ ꯍꯦꯔꯥ! ꯅꯪ ꯊꯕꯥꯛꯇ ꯀꯩꯗꯧ ꯌꯦꯡꯗꯣꯏꯅꯣꯗ? ꯑꯩꯁꯨ ꯈꯨꯝꯖꯤꯟꯒꯦ꯫ ꯑꯩꯁꯦ ꯂꯥꯏ ꯁꯦꯕꯥ ꯆꯠꯂꯒꯅꯦ ꯇꯨ, ꯁꯤ ꯀꯥꯡꯁꯤꯁꯦ ꯌꯥꯎꯔꯝꯗꯕꯒꯤꯅꯦ꯫ ꯀꯥꯡꯁꯤꯁꯦ ꯌꯥꯎꯔꯝꯗꯕꯒꯤꯅꯦ꯫ ꯉꯥꯏꯈꯣ, ꯑꯩꯗꯣ ꯀꯥꯡꯁꯤ ꯂꯧ ꯂꯥꯛꯄꯅꯦ, ꯌꯨ ꯉꯥꯎꯕ ꯅꯪꯒ ꯑꯩꯒ ꯊꯦꯡꯅꯔꯒꯅꯦ ꯋꯥꯔꯤ ꯁꯥꯟꯅꯕ ꯍꯧꯅꯗꯦ꯫ ꯉꯥꯏꯈꯣꯗ꯫ ꯃꯃꯤꯡꯒ ꯊꯠꯂꯤꯅꯦꯍꯦ ꯇꯧꯔꯤꯁꯦ꯫ ꯐꯤꯅꯥꯁꯤ ꯁꯦꯠꯇꯅ꯫ ꯁꯤ ꯎꯁꯤꯠꯇꯦꯅꯦ ꯌꯥꯝꯅ꯫ ꯉꯥꯏꯈꯣ, ꯉꯥꯏꯈꯣ꯫ ꯅꯣꯏꯒꯤ ꯏꯁꯩ ꯀꯔꯤꯒꯦ? ꯅꯣꯏꯅ ꯏꯁꯩꯗ ꯃꯅꯤꯄꯨꯔꯗ ꯁꯛꯂꯣ꯫ ꯀꯔꯤꯅꯣ ꯃꯅꯤꯄꯨꯔꯗ ꯁꯛꯂꯛꯑꯣ? ꯑꯩꯅ ꯏꯪꯂꯤꯁꯇ ꯁꯛꯇꯣꯔꯛꯀꯦ ꯑꯩ꯫ ꯏꯕꯨꯡꯉꯣ, ꯑꯩꯁꯦ ꯀꯥꯡꯁꯤ ꯈꯤꯡꯕ ꯂꯥꯛꯄꯅꯦ, ꯂꯥꯏ ꯁꯦꯕꯥ ꯇꯧꯕ ꯂꯥꯛꯄꯅꯦ, ꯏꯁꯩ ꯁꯛꯑꯣ ꯍꯥꯏꯁꯦ ꯀꯩꯅꯣ ꯃꯤ ꯅꯪꯕꯣ? ꯃꯤꯅ ꯉꯥꯡꯉꯤꯁꯦ ꯒ꯭ꯌꯥꯟ ꯇꯥꯗ꯭ꯔ ꯃꯥꯜꯂꯦꯗ꯫ ꯏꯔꯨ ꯂꯨꯖꯅꯤ ꯈꯪꯗꯕ ꯅꯪ ꯎꯁꯤꯠꯇ꯭ꯔꯤꯔꯕ ꯑꯩꯁꯦ? ꯏꯔꯨꯗꯤ ꯑꯩꯒ ꯅꯨꯡꯇꯤꯒꯤ ꯏꯔꯨꯖꯩ ꯑꯩꯈꯣꯏ꯫ ꯌꯨ ꯉꯥꯎꯕ ꯃꯅꯝ ꯅꯝꯊꯤꯅꯦ ꯅꯪꯕꯣ꯫ ꯅꯪ ꯅꯥꯇꯣꯟ ꯁꯨꯃꯥꯡꯗ ꯑꯃꯨꯕ ꯄꯛꯑꯦ ꯑꯗꯨꯒꯤꯅꯤ꯫ ꯑꯗꯨꯒꯤ ꯍꯟꯗꯣꯛ, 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 ꯍꯟꯗꯣꯛ꯫ ꯆꯠꯄ ꯌꯥꯒꯦꯔꯣ? ꯍꯩꯃꯥ꯫ ꯅꯣꯏꯒꯤ ꯀꯩ,